ꯉꯁꯤꯗꯤ ꯑꯅꯧꯕ ꯃꯊꯦꯜ ꯑꯃ ꯄꯨꯖꯔꯛꯑꯦꯕꯀꯣ ꯃꯊꯦꯜꯁꯦ ꯆꯒꯦꯝꯄꯣꯝꯕꯅꯦ ꯆꯒꯦꯝꯄꯣꯝꯕꯁꯤ ꯂꯩꯔꯦ ꯎꯕ꯭ꯔꯥ ꯎꯗ꯭ꯔꯥ ꯈꯪꯗꯦ ꯑꯗꯨꯗꯤ ꯆꯒꯦꯝꯄꯣꯝꯕ ꯆꯥꯕꯤꯔꯛꯑꯣ ꯍꯥꯏꯕꯁꯤꯡꯗꯣ ꯑꯩ ꯏꯁꯀ꯭ꯔꯤꯟꯗꯣ ꯊꯣꯛꯍꯜꯂꯝꯃꯒꯦ ꯑꯗꯣ ꯃꯅꯝꯒꯗꯤ ꯅꯨꯡꯁꯤꯌꯦ ꯆꯥꯕ ꯍꯦꯛꯇ ꯍꯧꯔꯛꯑꯒꯦ ꯍꯩꯖꯤꯜꯂꯒ ꯆꯥꯔꯒꯦ ꯃꯌꯥꯝ ꯑꯁ ꯌꯥꯝꯗꯤ ꯌꯥꯝꯃꯦ ꯆꯥꯔꯒꯦ ꯍꯥꯎꯋꯦ ꯍꯪꯒꯥꯝ ꯀꯣꯠꯄ ꯍꯥꯎꯕꯅꯦ ꯎꯁꯣꯏ ꯀꯥꯡꯁꯨꯁꯨ ꯌꯥꯎꯔꯤ ꯑꯩꯁꯦ ꯍꯥꯏꯍꯧꯗ꯭ꯔꯦ ꯆꯪꯕꯔꯨ ꯍꯥꯎꯋꯦ Wow. Wow. Ningdamda ꯑꯗꯨꯝ ꯁꯥꯏꯔ ꯆꯥꯕꯅꯤꯗ ꯁꯤꯡꯖꯨꯁꯨ ꯍꯥꯎꯋꯦ Mau xào dần mấy cái tuột kìa.
자꾸 자나리 고기 먹거나. 엄마 지시는 응. 지시 빨아야지. 응. 어? 또 살아. 뭐 그럼 이제 전부 다 하고. 이거요.
ꯆꯥꯕ ꯂꯣꯏꯔꯦ ꯀꯩꯅꯣ ꯀꯥꯡꯁꯨ ꯈꯔꯗꯤ ꯂꯦꯝꯃꯦ ꯑꯗꯣ ꯃꯌꯥꯝ ꯚꯤꯗꯤꯑꯣꯁꯦ ꯅꯨꯡꯉꯥꯏꯕꯤꯔꯒꯗꯤ ꯂꯥꯏꯛ ꯇꯧꯕꯤꯔꯝꯃꯣ ꯁꯕꯁꯀ꯭ꯔꯥꯏꯕ ꯇꯧꯕꯤꯔꯝꯃꯣ ꯁꯤ ꯍꯥꯏꯔꯒ ꯑꯗꯨꯝ ꯂꯣꯏꯁꯜꯂꯒꯦ ꯕꯥꯏ